ꯑꯁꯁꯂꯥꯃꯨ ꯑꯂꯥꯏꯀꯨꯝ ꯋꯔꯍꯃꯇꯨꯜꯂꯥꯍꯤ ꯋꯕꯔꯀꯥꯇꯨꯍ꯫ ꯑꯩꯈꯣꯏ ꯁꯤꯒꯤ ꯃꯃꯥꯡꯗ ꯕꯤꯖꯤꯅꯦꯁ ꯀꯔꯤꯅꯣ ꯑꯃꯗꯤ ꯏꯁꯂꯥꯝꯗ ꯕꯤꯖꯤꯅꯦꯁꯀꯤ ꯃꯥꯒꯤ ꯃꯐꯝ ꯀꯔꯤꯅꯣ, ꯕꯤꯖꯤꯅꯦꯁ ꯍꯥꯏꯕꯁꯤ ꯏꯁꯂꯥꯝꯗ ꯀꯌꯥꯝꯅ ꯏꯝꯄꯣꯔꯇꯦꯟꯁ ꯂꯩ ꯍꯥꯏꯕꯅꯆꯤꯡꯕꯒꯤ ꯃꯇꯥꯡꯗ ꯑꯩꯈꯣꯏ ꯈꯟꯅ ꯅꯩꯅꯈ꯭ꯔꯦ꯫ ꯑꯗꯨ ꯃꯈꯥ ꯇꯥꯕ ꯍꯧꯖꯤꯛ ꯂꯥꯛꯆꯔꯤꯕꯁꯤ ꯕꯤꯖꯤꯅꯦꯁꯁꯤ ꯀꯔꯝꯍꯥꯏꯅ ꯍꯧꯒꯅꯤ ꯍꯥꯏꯕ ꯑꯃ, ꯑꯗꯨꯒ ꯕꯤꯖꯤꯅꯦꯁꯁꯤ ꯀꯔꯝꯍꯥꯏꯅ ꯆꯥꯎꯈꯠꯍꯟꯒꯅꯤ ꯍꯥꯏꯕꯁꯤ ꯃꯇꯥꯡꯅꯤ꯫ ꯑꯗꯨ ꯑꯩꯈꯣꯏ ꯕꯤꯖꯤꯅꯦꯁꯁꯤ ꯍꯧꯕ ꯍꯥꯏꯕꯁꯤ ꯀꯔꯤꯝꯐꯥꯎ ꯂꯩꯇ꯭ꯔꯤꯉꯩꯗ ꯕꯤꯖꯤꯅꯦꯁꯁꯤ ꯍꯧꯕ ꯃꯇꯝꯗ ꯀꯅꯥꯒꯨꯝꯕꯅ ꯕꯤꯖꯤꯅꯦꯁꯁꯤ ꯇꯧꯒꯦꯅ ꯈꯟꯕ ꯇꯥꯔꯒꯗꯤ ꯃꯍꯥꯛꯉꯣꯟꯗ ꯀꯩꯅꯣ ꯈꯔ, ꯍꯥꯏꯕꯗꯤ ꯗꯤꯁꯤꯖꯟ ꯑꯃ ꯂꯧꯕ ꯑꯃ ꯆꯪꯉꯦ꯫ ꯗꯤꯁꯤꯖꯟꯁꯤ ꯀꯃꯥꯏꯅ ꯂꯧꯒꯗꯒꯦ? ꯀꯔꯝꯕ ꯕꯤꯖꯤꯅꯦꯁ ꯇꯧꯒꯗꯒꯦ? ꯀꯔꯝꯕ ꯃꯤꯑꯣꯏꯅ ꯀꯔꯝꯕ ꯕꯤꯖꯤꯅꯦꯁ ꯇꯧꯒꯅꯤ ꯍꯥꯏꯕꯒꯤ ꯃꯇꯥꯡꯗ ꯈꯤꯇꯪ ꯑꯩꯈꯣꯏ ꯋꯥꯈꯜ ꯈꯟꯊꯕ ꯑꯃ ꯆꯪꯉꯤ꯫ ꯑꯗꯨ ꯑꯣꯏꯇꯥꯔꯒꯗꯤ ꯏꯟꯁꯥꯜꯂꯥ ꯑꯩꯒ ꯆꯥꯟꯅ ꯆꯨꯅꯕ ꯕꯤꯖꯤꯅꯦꯁꯇꯣ ꯑꯗꯨ ꯑꯣꯏꯕ ꯏꯟꯁꯥꯜꯂꯥ ꯃꯥꯏ ꯄꯥꯛꯄꯗꯨ ꯌꯥꯝꯅ, ꯍꯥꯏꯕꯗꯤ, ꯂꯥꯏꯒꯅꯤ꯫ ꯑꯗꯨꯅ ꯀꯅꯥꯒꯨꯝꯕꯅ ꯕꯤꯖꯤꯅꯦꯁ ꯇꯧꯕ ꯇꯥꯔꯒꯗꯤ, "ꯑꯦ, ꯃꯥꯁꯨ ꯇꯧꯏ, ꯑꯩꯁꯨ ꯇꯧꯒꯦ", ꯁꯨꯃꯥꯏꯅ ꯈꯟꯕꯤꯗꯕ꯫ "ꯐꯂꯥꯅ ꯑꯃ ꯇꯧꯈ꯭ꯔꯦ, ꯑꯩꯁꯨ ꯇꯧꯒꯦꯅ" ꯈꯟꯕꯤꯗꯕ꯫ ꯑꯩꯉꯣꯟꯗ ꯌꯥꯎꯔꯤꯕ ꯑꯩꯒꯤ ꯇꯦꯂꯦꯟ ꯑꯃꯗꯤ ꯑꯩꯒꯤ ꯁ꯭ꯀꯤꯜ, ꯑꯩꯒꯤ ꯍꯩꯁꯤꯡꯕ ꯑꯃꯗꯤ ꯑꯩꯉꯣꯟꯗ ꯑꯜꯂꯥꯍ ꯇꯥꯂꯥꯅ ꯀꯔꯤꯒꯨꯝꯕ ꯈꯔ ꯑꯩꯉꯣꯟꯗ ꯍꯩꯁꯤꯡꯕ ꯈꯔꯁꯨ ꯄꯤꯔꯛꯏ, ꯃꯤꯄꯨꯝ ꯈꯨꯗꯤꯡꯃꯛꯇ ꯇꯣꯉꯥꯟ ꯇꯣꯉꯥꯟꯕ꯫ ꯀꯅꯥꯒꯨꯝꯕꯅ ꯐꯤ ꯇꯨꯕꯗ ꯍꯩꯅꯩ, ꯀꯅꯥꯒꯨꯝꯕꯅ ꯑꯩꯈꯣꯏꯒꯤ ꯎ ꯁꯨꯕꯗ ꯍꯩꯅꯩ, ꯀꯅꯥꯒꯨꯝꯕꯅ ꯌꯦꯛꯄ ꯈꯣꯠꯄꯗ ꯍꯩꯅꯩ, ꯀꯅꯥꯒꯨꯝꯕꯅ ꯁ꯭ꯄꯤꯆ ꯄꯤꯕ, ꯂꯥꯏꯔꯤꯛ, ꯍꯥꯏꯕꯗꯤ ꯂꯦꯛꯆꯔ ꯄꯤꯕꯗ ꯍꯩꯅꯩ, ꯀꯅꯥꯒꯨꯝꯕꯅ ꯂꯥꯏꯔꯤꯛ ꯇꯥꯛꯄꯗ ꯍꯩꯅꯩ, ꯀꯅꯥꯒꯨꯝꯕꯅ ꯆꯥꯛ ꯊꯣꯡꯕꯗ ꯍꯩꯅꯩ, ꯀꯅꯥꯒꯨꯝꯕꯅ ꯂꯧ ꯎꯕꯗ ꯍꯩꯅꯩ, ꯀꯅꯥꯒꯨꯝꯕꯅ ꯑꯦꯒ꯭ꯔꯤꯀꯜꯆꯔꯗ, ꯀꯅꯥꯒꯨꯝꯕꯅ ꯐꯥꯔꯃꯤꯡ ꯇꯧꯕꯗ, ꯂꯣꯏꯅ ꯃꯥꯏ ꯃꯥꯒꯤ ꯍꯩꯅꯕꯁꯦ꯫ ꯏꯁꯥꯗ ꯀꯔꯤ ꯍꯩꯅꯕꯅꯣ, ꯃꯤꯌꯥꯝꯒ ꯃꯃꯥꯡꯗ ꯑꯩꯅ ꯁꯤ ꯊꯣꯛꯂꯛꯄ ꯃꯇꯝꯗ ꯑꯩꯅ ꯃꯤꯌꯥꯝꯗꯒꯤ ꯍꯦꯟꯒꯗꯕ ꯄꯣꯠ ꯑꯁꯤ ꯀꯔꯤꯅꯣ ꯍꯥꯏꯕꯗꯣ, ꯃꯗꯨꯏꯗꯨ ꯑꯍꯥꯟꯕꯗ ꯈꯟꯕ ꯄꯥꯝꯃꯦ꯫ ꯑꯩꯈꯣꯏꯅ ꯉꯁꯤ ꯕꯤꯖꯤꯅꯦꯁ ꯇꯧꯔꯀꯥꯟꯗ ꯐꯦꯜ ꯑꯣꯏꯕꯒꯤ ꯃꯔꯝꯁꯦ ꯀꯩꯅꯣ ꯍꯥꯏꯕ ꯀꯥꯟꯗ, ꯑꯩꯅ ꯕꯤꯖꯤꯅꯦꯁ ꯇꯧꯔꯤꯕꯁꯤꯗ ꯑꯩꯒꯤ ꯇꯦꯂꯦꯟ, ꯑꯩꯒꯤ ꯁ꯭ꯀꯤꯜꯁꯦ ꯁꯤ ꯌꯦꯡꯐꯝ ꯌꯥꯎꯗꯅ, ꯀꯔꯤꯝꯐꯥꯎ ꯌꯦꯡꯗꯅ ꯃꯤꯁꯨ ꯇꯧꯋꯦꯅ ꯍꯦꯛꯇ ꯇꯧꯕ꯫ ꯑꯗꯨ ꯑꯣꯏꯇꯥꯔꯒꯗꯤ ꯕꯤꯖꯤꯅꯦꯁꯇꯨ ꯃꯥꯏ ꯄꯥꯛꯑꯣꯏ꯫ ꯑꯩꯅ ꯃꯥꯏ ꯄꯥꯛꯀꯗꯧꯔꯤꯁꯤ ꯀꯔꯝꯕꯅꯣ? ꯑꯩꯅ ꯇꯧꯒꯗꯧꯔꯤꯕ ꯊꯕꯛꯁꯦ ꯃꯤꯌꯥꯝꯗꯒꯤ ꯍꯦꯟꯕ ꯉꯝꯕ ꯑꯃ ꯆꯪꯉꯦ꯫ ꯑꯗꯨ ꯍꯦꯟꯕꯁꯤ ꯀꯃꯥꯏꯅ ꯈꯪꯒꯗꯒꯦ ꯍꯥꯏ ꯇꯥꯔꯒꯗꯤ, ꯑꯩꯉꯣꯟꯗ ꯌꯥꯎꯔꯤꯕ ꯇꯦꯂꯦꯟꯁꯤ ꯀꯩꯅꯣ? ꯑꯩꯒꯤ ꯈꯨꯠꯇ ꯌꯥꯎꯔꯤꯕ ꯑꯩꯒꯤ ꯁ꯭ꯀꯤꯜ, ꯑꯩꯒꯤ ꯈꯨꯠ ꯁꯥ ꯍꯩꯕꯁꯤ ꯀꯔꯤꯅꯣ? ꯀꯃꯥꯏꯅ ꯈꯪꯒꯅꯤ? ꯀꯅꯥꯒꯨꯝꯕ ꯑꯃ ꯂꯥꯏꯔꯤꯛ ꯇꯥꯛꯑꯝꯃꯦ꯫ ꯂꯥꯏꯔꯤꯛ ꯇꯥꯛꯄꯁꯤ ꯎꯕ ꯃꯇꯝꯗ ꯑꯩꯅ, "ꯑꯁ, ꯃꯥꯅ ꯇꯥꯛꯏ ꯂꯥꯏꯔꯤꯛ ꯑꯁꯤ ꯑꯩꯅꯒ ꯇꯥꯛꯑꯗꯤꯕ ꯑꯉꯥꯡꯁꯦ ꯚꯥꯞ ꯇꯥꯒꯗꯕꯅꯦꯅ" ꯈꯜꯂꯛꯄ ꯀꯥꯟꯗ ꯃꯍꯥꯛ ꯑꯣꯖꯥ ꯐꯥꯎꯔꯗꯕꯅꯦ꯫ ꯃꯥꯁꯦ ꯑꯣꯖꯥ ꯑꯣꯏꯕꯗ ꯑꯉꯥꯡ ꯂꯥꯏꯔꯤꯛ ꯇꯥꯛꯄꯗ ꯃꯥꯁꯦ ꯐꯥꯎꯔꯗꯕꯅꯦ꯫ ꯀꯅꯥꯒꯨꯝꯕꯅ ꯎ ꯁꯨꯔꯦ, ꯎ ꯁꯨꯕ ꯀꯥꯟꯗ ꯑꯁ ꯇꯧꯔꯤꯁꯤ ꯃꯥꯅ ꯍꯛꯏꯕ ꯎꯆꯜ ꯑꯁꯦ ꯑꯩꯅ ꯀ ꯍꯛꯑꯗꯦꯕ ꯑꯃꯨꯛꯇ ꯍꯦꯛꯇ ꯐꯤꯠ ꯐꯤꯠ ꯑꯣꯏꯒꯗꯧꯅꯤ ꯈꯜꯂꯛꯄ ꯀꯥꯟꯗ ꯃꯥꯁꯦ ꯎ ꯁꯨꯕꯒꯤ ꯅꯠꯇ꯭ꯔꯒ ꯃꯥꯁꯤ ꯀꯔꯤ ꯍꯥꯏꯅꯤ, ꯈꯨꯠꯁꯥ ꯍꯩꯕꯒꯤ ꯊꯕꯛꯇ ꯃꯥ ꯐꯥꯎꯔꯗꯕꯅꯤ꯫ ꯀꯅꯥꯒꯨꯝꯕꯅ ꯄꯣꯠ ꯌꯣꯜꯂꯦ ꯗꯨꯀꯥꯟꯗ, ꯄꯣꯠ ꯌꯣꯟꯕ ꯃꯇꯝꯗ ꯑꯁ ꯀꯁꯇꯃꯔ ꯂꯩꯇꯦ, ꯑꯁ ꯑꯩꯅ ꯀꯕ ꯑꯁꯤꯒꯤ ꯕꯤꯖꯤꯅꯦꯁ ꯑꯁꯤ ꯇꯧꯔꯗꯦꯕ ꯀꯁꯇꯃꯔꯁꯦ ꯄꯤꯛ ꯊꯟꯒꯗꯧꯖꯥꯠꯅꯤ ꯍꯥꯏꯕ ꯀꯥꯟꯗ ꯃꯍꯥꯛꯉꯣꯟꯗ ꯃꯥꯔꯀꯦꯇꯤꯡꯒꯤ ꯁ꯭ꯀꯤꯜ ꯂꯩꯔꯕꯅꯦꯕ, ꯁꯦꯜꯁꯀꯤ ꯁ꯭ꯀꯤꯜ ꯃꯉꯣꯟꯗ ꯌꯥꯎꯔꯦꯕ, ꯃꯤꯉꯣꯟꯗꯒꯤ ꯍꯦꯟꯗꯣꯛ ꯊꯣꯏꯗꯣꯛꯄ ꯑꯃ, ꯑꯗꯨꯒꯤꯗꯨ ꯃꯥ ꯐꯥꯎꯔꯗꯕꯅꯦ꯫ ꯁꯨꯃꯥꯏꯅ ꯃꯁꯥꯗ ꯌꯥꯎꯔꯤꯕ ꯃꯥꯒꯤ ꯇꯦꯂꯦꯟ ꯑꯃꯗꯤ ꯁ꯭ꯀꯤꯜꯁꯤꯒ ꯗ ꯌꯨꯝꯐꯝ ꯑꯣꯏꯔꯒ ꯕꯤꯖꯤꯅꯦꯁ ꯇꯧꯕꯤꯕ ꯇꯥꯔꯒꯗꯤ ꯏꯟꯁꯥꯜꯂꯥ ꯕꯤꯖꯤꯅꯦꯁ ꯑꯗꯨꯝ ꯐꯥꯎꯒꯅꯤ, ꯃꯥꯏ 100% ꯄꯥꯛꯀꯅꯤ꯫ ꯑꯗꯣ ꯑꯐꯁꯣꯁꯀꯤ ꯕꯥꯠ ꯑꯩꯈꯣꯏꯅ ꯌꯥꯝꯅ ꯅꯨꯡꯉꯥꯏꯇꯕꯒꯤ ꯋꯥꯗꯤ ꯀꯩꯅꯣ ꯍꯥꯏ ꯀꯥꯟꯗ ꯉꯁꯤ ꯑꯩꯈꯣꯏ ꯐꯥꯎꯗ꯭ꯔꯤꯁꯦ ꯀꯩꯅꯣ ꯍꯥꯏ ꯀꯥꯟꯗ ꯃꯤꯁꯨ ꯇꯧꯏꯅ ꯑꯩꯁꯨ ꯇꯧꯔꯒꯦꯅ ꯍꯦꯛꯇ ꯈꯜꯂꯒ ꯇꯧꯕ꯫ ꯑꯁꯨꯃꯥꯏꯅ ꯇꯧꯗꯕ꯫ ꯑꯗꯨꯒ ꯕꯤꯖꯤꯅꯦꯁ ꯇꯧꯕ ꯇꯥꯔꯒꯗꯤ ꯑꯩꯉꯣꯟꯗ ꯌꯥꯎꯔꯤꯕ ꯑꯩꯒꯤ ꯇꯦꯂꯦꯟ, ꯁ꯭ꯀꯤꯜꯁꯤ ꯌꯦꯡꯉꯒ ꯇꯧꯅꯕ ꯍꯣꯠꯅꯕ, ꯑꯗꯨ ꯑꯣꯏꯇꯥꯔꯗꯤ ꯕꯤꯖꯤꯅꯦꯁ ꯌꯥꯝ ꯊꯨꯅ ꯐꯥꯎꯅꯤ ꯍꯥꯏꯕꯁꯤꯅꯤ꯫ ꯅꯝꯕꯔ 2ꯗ ꯀꯣ, ꯑꯩꯁꯤ ꯃꯇꯤꯛ ꯆꯥꯕ ꯆꯥꯗꯕ ꯍꯥꯏꯕ ꯑꯃꯁꯨ ꯂꯥꯛꯈꯤꯅꯤ꯫ ꯑꯩꯅ ꯕꯤꯖꯤꯅꯦꯁ ꯑꯃꯗꯤ ꯇꯧꯅꯤꯡꯉꯦ, ꯌꯥꯝꯗꯤ ꯄꯥꯝꯗꯤ ꯄꯥꯝꯃꯦ, ꯑꯗꯨꯕꯨ ꯃꯇꯤꯛ ꯆꯥꯗꯕ ꯄꯣꯠ ꯈꯔ ꯌꯥꯎꯒꯅꯦꯕ꯫ ꯑꯗꯨꯅ ꯑꯩꯅ ꯂꯝ ꯑꯃꯗ ꯑꯩꯗꯤ ꯄꯣꯠꯁꯤ ꯊꯥꯅꯤꯡꯉꯦꯕ, ꯑꯩ ꯍꯋꯥꯏꯁꯤ ꯊꯥꯅꯤꯡꯉꯦ, ꯅꯠꯇ꯭ꯔꯒ ꯑꯂꯨ ꯊꯥꯅꯤꯡꯉꯦ, ꯑꯗꯨ ꯊꯥꯗꯤ ꯊꯥꯅꯤꯡꯉꯦ, ꯑꯩ ꯊꯥꯕꯁꯤꯁꯨ ꯍꯩꯔꯦ, ꯑꯗꯨ ꯑꯣꯏꯇꯥꯔꯒꯁꯨ ꯂꯝꯁꯤ ꯍꯥꯏꯕꯗꯤ ꯂꯩꯍꯥꯎ ꯆꯦꯟꯗ꯭ꯔꯤ, ꯑꯗꯨ ꯑꯣꯏꯇꯥꯔꯗꯤ ꯐꯔꯇꯥꯏꯜ ꯇꯧꯕ, ꯂꯩꯍꯥꯎ ꯆꯦꯜꯍꯟꯕ ꯑꯃ ꯆꯪꯉꯦ꯫ ꯑꯗꯨꯃꯥꯏꯅ ꯇꯧꯗꯅ ꯑꯩꯁꯤ ꯕꯤꯖꯤꯅꯦꯁꯀꯤ ꯃꯇꯥꯡꯗ ꯑꯩ ꯁꯦꯜꯁꯇ ꯑꯋꯥꯠꯄ ꯂꯩꯔꯤ, ꯃꯥꯔꯀꯦꯇꯤꯡꯗ, ꯃꯦꯅꯦꯖꯃꯦꯟꯗ, ꯑꯃꯗꯤ ꯑꯇꯩ ꯑꯇꯩ ꯀꯅꯥꯁꯤꯗ, ꯑꯗꯒꯤ ꯏꯝꯄ꯭ꯂꯣꯌꯤ ꯃꯦꯅꯦꯖ ꯇꯧꯕꯗ, ꯑꯗꯩ HRꯗ, ꯁꯨꯝꯕ ꯑꯋꯥꯠꯄ ꯂꯩꯕ ꯃꯌꯥꯝꯁꯦ ꯑꯩꯒꯤ ꯀꯩꯅꯣꯁꯤꯡꯁꯦ ꯐꯔꯇꯥꯏꯜ ꯇꯧꯕ, ꯂꯩꯍꯥꯎ ꯆꯦꯜꯍꯟꯕ, ꯍꯩꯍꯟꯕ, ꯁꯤꯡꯍꯟꯕꯒꯤ ꯇ꯭ꯔꯦꯅꯤꯡ ꯗꯔꯀꯥꯔ ꯑꯣꯏ꯫ ꯁꯤꯁꯤꯃꯁꯨ ꯑꯩꯈꯣꯏ ꯗꯔꯀꯥꯔ ꯑꯣꯏ꯫ ꯁꯤ ꯌꯥꯎꯗꯅꯗꯤ ꯑꯩꯈꯣꯏꯅ ꯊꯕꯛꯇꯨ ꯃꯥꯏ ꯄꯥꯛꯄ ꯉꯝꯃꯣꯏ꯫ ꯑꯗꯨꯅ ꯒ꯭ꯔꯣ ꯇꯧꯔꯛꯅꯕꯒꯤꯗꯃꯛꯇ, ꯊꯕꯛꯁꯤ ꯃꯥꯏ ꯄꯥꯛꯅꯕꯒꯤꯗꯃꯛꯇ ꯍꯥꯏꯔꯤꯕ ꯄꯣꯏꯟ ꯈꯔꯁꯤ ꯆꯪꯉꯤ꯫ ꯑꯩꯈꯣꯏꯅꯅꯦ, ꯀꯔꯤꯒꯨꯝꯕ ꯕꯤꯜꯗꯤꯡ ꯑꯃ, ꯑꯋꯥꯡ ꯑꯋꯥꯡꯕ ꯕꯤꯜꯗꯤꯡꯁꯦ ꯍꯦꯛꯇ ꯎꯏ꯫ ꯑꯁ, ꯁꯤ ꯕꯤꯜꯗꯤꯡꯁꯤ ꯌꯥꯝ ꯐꯖꯗ꯭ꯔꯥ? ꯋꯥꯡꯉꯦ꯫ ꯑꯁ, ꯕꯨꯔꯖ ꯈꯂꯤꯐꯥꯁꯤ ꯀꯌꯥꯝ ꯋꯥꯡꯈ꯭ꯔꯕ? ꯀꯥꯏꯅ꯫ ꯑꯗꯨꯅ ꯁꯨꯃꯥꯏꯅ ꯑꯋꯥꯡ ꯑꯋꯥꯡꯕꯁꯤꯡꯁꯤ ꯎꯕꯁꯤꯗ ꯑꯩꯈꯣꯏꯗ ꯑꯉꯛꯄ ꯑꯃ ꯐꯥꯎꯋꯦ꯫ ꯑꯗꯨ ꯄꯦꯟꯖꯩꯌꯦꯕ ꯑꯩꯈꯣꯏ ꯏꯁꯥꯅꯁꯨ꯫ ꯁꯨꯃꯥꯏꯅ ꯇꯧꯔꯒ ꯑꯩꯈꯣꯏꯅꯅꯦ, ꯑꯐꯥꯎ ꯑꯐꯥꯎꯕ ꯃꯤꯁꯤꯡꯁꯨ ꯎꯏꯌꯦꯕ꯫ ꯁꯤ ꯇꯥꯇꯥ ꯕꯤꯔꯂꯥꯒꯨꯝꯕ, ꯑꯝꯕꯥꯅꯤꯒꯨꯝꯕ, ꯑꯦꯂꯣꯟ ꯃꯁꯛꯀꯨꯝꯕ ꯑꯐꯥꯎꯕꯁꯤꯡ ꯎꯏꯌꯦꯕ꯫ ꯑꯗꯨꯒꯤ ꯑꯩꯈꯣꯏ ꯏꯁꯂꯥꯝꯗ ꯍꯥꯏꯔꯒꯅ ꯃꯧꯂꯥꯅꯥ ꯇꯥꯔꯤꯛ ꯖꯃꯤꯜ ꯁꯥꯍꯕꯀꯨꯝꯕ, ꯃꯧꯂꯥꯅꯥ ꯑꯔꯁꯗ ꯃꯗꯅꯤꯒꯨꯝꯕ, ꯃꯧꯂꯥꯅꯥ ꯈꯂꯤꯂꯨꯔ ꯔꯍꯃꯥꯟ, ꯑꯩꯈꯣꯏꯒꯤ ꯀꯩꯅꯣꯒꯨꯝꯕ, ꯁꯤꯒꯨꯝꯕ ꯃꯌꯥꯝꯁꯤꯡꯁꯤ ꯎꯕꯁꯤꯗ ꯑꯩꯈꯣꯏꯗ ꯑꯉꯛꯄ ꯑꯃ꯫ ꯑꯗꯣ ꯑꯩꯈꯣꯏꯅ ꯈꯟꯊꯒꯗꯕꯗꯤ ꯀꯩꯅꯣ ꯍꯥꯏꯕ ꯀꯥꯟꯗ, ꯍꯥꯏꯔꯤꯕ ꯃꯌꯥꯝꯁꯤ, ꯑꯋꯥꯡ ꯑꯋꯥꯡꯕ ꯕꯤꯜꯗꯤꯡ ꯂꯥꯛꯏꯕ, ꯑꯋꯥꯡ ꯑꯋꯥꯡꯕ ꯐꯂꯥꯅꯥ ꯑꯁꯤꯒꯤ ꯑꯆꯧ ꯑꯆꯧꯕ ꯄꯣꯠ ꯄꯨꯊꯣꯔꯛꯏꯕ, ꯑꯆꯧ ꯑꯆꯧꯕ ꯃꯤ, ꯑꯗꯒꯤ ꯍꯤꯁꯇ꯭ꯔꯤꯗ ꯃꯃꯤꯡ ꯂꯥꯛꯏꯕ ꯑꯆꯧꯕ ꯃꯌꯥꯝꯁꯤꯡꯁꯤ ꯃꯣꯏꯁꯤ ꯀꯔꯝ ꯍꯥꯏꯅ ꯂꯥꯛꯄꯒꯦ? ꯑꯩꯒꯤ ꯀꯩꯅꯣꯁꯤꯗ ꯌꯦꯡꯕꯤꯌꯣꯕ ꯑꯝꯇ꯫ ꯁꯤ ꯎ ꯄꯥꯝꯕꯤ ꯑꯃ ꯍꯧꯔꯤꯁꯦ, ꯎ ꯄꯥꯝꯕꯤ ꯑꯃ ꯍꯧꯔꯤꯁꯤ ꯌꯦꯡꯕꯤꯌꯨ꯫ ꯎꯁꯤꯗ ꯄꯥꯜꯂꯤꯕ ꯃꯥꯒꯤ ꯀꯩꯅꯣꯁꯤꯡꯁꯤ, ꯃꯍꯩꯁꯤꯡꯁꯤ ꯌꯦꯡꯕꯤꯌꯨ, ꯎꯍꯩꯁꯤꯡꯁꯤ꯫ ꯍꯩꯅꯧ ꯄꯥꯜꯂꯤ, ꯑꯋꯥꯊꯕꯤ ꯄꯥꯜꯂꯤ, ꯐꯂꯥꯅ ꯄꯥꯜꯂꯤ꯫ ꯁꯤ ꯄꯥꯜꯂꯤꯕ ꯎꯍꯩꯁꯤꯡꯁꯤ, ꯁꯤ ꯎꯍꯩꯁꯤꯡꯁꯤ ꯀꯗꯥꯏꯗꯒꯤ ꯂꯥꯛꯄꯒꯦ? ꯄꯥꯜꯂꯤꯗꯅ ꯁꯤ ꯃꯇꯨꯝ ꯃꯇꯨꯝ ꯌꯥꯜꯂ ꯌꯥꯜꯂ ꯄꯥꯜꯂꯤꯗꯅ ꯁꯦ꯫ ꯄꯥꯜꯂꯤꯁꯤꯡꯁꯤ ꯑꯩꯈꯣꯏꯅ, "ꯑꯁ, ꯎꯁꯤ ꯀꯌꯥ ꯐꯖꯅ, ꯎꯍꯩꯁꯤ, ꯍꯩꯅꯧꯁꯤ ꯀꯌꯥ ꯐꯖꯅ ꯄꯥꯟꯈ꯭ꯔꯕ?" ꯁꯤ ꯑꯩꯈꯣꯏ ꯁꯤꯗꯤ ꯎꯔꯦꯕ, ꯁꯤ ꯎꯔꯦ꯫ ꯎꯔꯤꯕꯁꯦ ꯀꯔꯝꯍꯥꯏꯅ ꯂꯥꯛꯄꯒꯦ ꯍꯥꯏꯕꯗꯣ ꯑꯩꯈꯣꯏ ꯊꯤꯕ ꯑꯃ ꯆꯪꯉꯦ꯫ ꯑꯩꯈꯣꯏꯅ ꯀꯔꯝꯍꯥꯏꯅ ꯂꯥꯛꯄꯒꯦ ꯍꯥꯏꯕꯁꯤ ꯊꯤꯗ꯭ꯔꯒꯗꯤ ꯑꯩꯈꯣꯏꯁꯨ ꯃꯊꯪꯗ, ꯍꯥꯏꯕꯗꯤ, ꯆꯥꯎꯈꯠꯄ ꯉꯝꯃꯣꯏ, ꯅꯦꯛꯁ ꯂꯦꯚꯦꯜꯗ ꯀꯥꯕ ꯉꯝꯃꯣꯏ꯫ ꯉꯁꯥꯏꯒꯤ ꯃꯤ ꯑꯐꯥꯎꯕ ꯂꯥꯛꯈ꯭ꯔꯤꯁꯦ, ꯃꯧꯂꯥꯅꯥ ꯇꯥꯔꯤꯛ ꯖꯃꯤꯜꯁꯤ ꯐꯥꯎꯔꯤꯁꯤ ꯀꯔꯝꯍꯥꯏꯅ ꯐꯥꯎꯔꯤꯅꯣ? ꯃꯧꯂꯥꯅꯥꯗꯒꯤ ꯔꯇꯟ ꯇꯥꯇꯥꯅ ꯐꯥꯎꯔꯤꯁꯤ ꯀꯃꯥꯏꯅ ꯐꯥꯎꯔꯤꯅꯣ? ꯑꯝꯕꯥꯅꯤꯅ ꯄꯩꯁꯥ ꯄꯥꯏꯔꯤꯁꯤ ꯀꯃꯥꯏꯅ ꯄꯥꯏꯔꯛꯏꯅꯣ? ꯀꯔꯝꯍꯥꯏꯅ ꯇꯧꯔꯛꯏꯕꯅꯣ ꯍꯥꯏꯕꯁꯤ ꯑꯩꯈꯣꯏ ꯊꯤꯁꯦꯕ꯫ ꯑꯗꯨ ꯑꯣꯏꯇꯥꯔꯗꯤ ꯏꯟꯁꯥꯜꯂꯥ ꯑꯩꯈꯣꯏꯁꯨ ꯅꯣꯡꯃ ꯅꯠꯇ꯭ꯔ ꯅꯣꯡꯃꯗꯤ ꯃꯈꯣꯏꯒꯤ ꯇꯨꯡ ꯏꯟꯕ ꯉꯝꯒꯅꯤ꯫ ꯃꯊꯪꯒꯤ ꯁ꯭ꯂꯥꯏꯗꯁꯤ ꯌꯦꯡꯕꯤꯌꯨ꯫ ꯎ ꯄꯥꯝꯕꯤꯁꯤꯒꯤ ꯃꯈꯥꯗ ꯇꯥꯔꯤꯕ ꯃꯔꯥ ꯃꯌꯥꯝꯁꯤ ꯌꯦꯡꯕꯤꯌꯣꯕꯁꯤ꯫ ꯎ ꯄꯥꯝꯕꯤ ꯑꯁꯤ ꯃꯊꯛꯇ ꯎꯔꯤꯕꯁꯦ ꯑꯁꯨꯛ ꯆꯞ ꯃꯥꯟꯅꯅ ꯃꯈꯥꯗꯁꯨ ꯌꯦꯡꯉꯨ, ꯃꯔꯥ ꯃꯌꯥꯝꯁꯤ ꯌꯦꯡꯕꯤꯌꯣꯕꯁꯤ꯫ ꯃꯁꯤ ꯃꯔꯥꯁꯦ ꯃꯥꯒꯤ ꯔꯨꯠ ꯋꯥꯔꯛꯅꯦꯕ ꯁꯤꯁꯦ꯫ ꯃꯥꯒꯤ ꯃꯈꯥꯗ ꯃꯥꯅ ꯇꯧꯕ ꯊꯕꯛꯁꯤꯡꯗꯨꯅꯦꯕ꯫ ꯑꯩꯈꯣꯏꯅ ꯉꯁꯤ ꯑꯝꯕꯥꯅꯤꯒꯤ ꯕꯤꯜꯗꯤꯡ ꯑꯆꯧꯕ, ꯃꯥꯒꯤ ꯀꯥꯔꯕꯥꯔ ꯃꯌꯥꯝ ꯑꯁꯤꯗ ꯎꯈ꯭ꯔꯦꯕ꯫ ꯃꯥꯅ ꯑꯍꯤꯡꯗ ꯅꯨꯡꯊꯤꯟꯗ ꯄꯨꯡ 24ꯗ ꯃꯈꯥꯗ ꯃꯥꯅ ꯒ꯭ꯔꯥꯎꯟ ꯋꯥꯔꯛ ꯇꯧꯔꯤꯁꯦ ꯑꯩꯈꯣꯏ ꯎꯗ꯭ꯔꯦ꯫ ꯃꯧꯂꯥꯅꯥ ꯐꯂꯥꯅꯥ ꯃꯥꯅ ꯉꯁꯥꯏꯒꯤ ꯉꯥꯡꯉꯤꯕ ꯁꯛꯏꯕ ꯐꯖꯕ ꯃꯧꯂꯥꯅꯥ ꯇꯥꯔꯤꯛ ꯖꯃꯤꯜꯒꯤ ꯑꯗꯨꯗ ꯑꯩꯈꯣꯏ ꯎꯔꯤꯕ꯫ ꯂꯦꯀꯤꯟ ꯃꯥꯅ ꯑꯍꯤꯡ ꯅꯣꯡꯁꯣꯏꯕ ꯂꯥꯏꯔꯤꯛ ꯄꯥꯗꯅ, ꯃꯗꯨꯒꯤ ꯑꯃꯜ ꯇꯧꯗꯅ, ꯏꯕꯥꯗꯠ ꯇꯧꯗꯅ, ꯃꯗꯨꯒꯤ ꯃꯌꯥꯝꯗꯨ ꯍꯥꯁꯤꯜ ꯇꯧꯅꯕ ꯑꯜꯂꯥꯍꯗ ꯍꯥꯏꯖꯗꯅ, ꯀꯞꯆꯗꯅ, ꯂꯥꯎꯗꯅ ꯇꯧꯔꯤ, ꯑꯗꯨ ꯑꯩꯈꯣꯏ ꯎꯗ꯭ꯔꯦꯕ꯫ ꯑꯗꯨꯒꯤ ꯃꯦꯍꯅꯠꯁꯤꯡꯗꯣ ꯑꯗꯨꯅꯅꯦꯕ ꯃꯍꯩ ꯄꯥꯜꯂꯛꯏ ꯃꯌꯥꯝꯁꯦ꯫ ꯀꯣ, ꯑꯗꯨꯅ ꯁꯤꯒꯤ ꯃꯍꯩ ꯄꯥꯜꯂꯛꯏꯁꯤ ꯀꯔꯝꯍꯥꯏꯅ ꯄꯥꯜꯂꯛꯏꯅꯣꯁꯦ ꯑꯩꯈꯣꯏ ꯁꯤ ꯊꯤꯁꯦ꯫ ꯑꯗꯨ ꯑꯣꯏꯇꯥꯔꯗꯤ ꯏꯟꯁꯥꯜꯂꯥ ꯑꯩꯈꯣꯏꯁꯨ ꯃꯈꯣꯏꯒꯤ ꯇꯨꯡꯗ ꯇꯨꯡꯗ ꯏꯟꯁꯥꯜꯂꯥ ꯑꯗꯨꯝ ꯆꯠꯆꯕ ꯉꯝꯃꯛꯀꯅꯦꯕ ꯏꯟꯁꯥꯜꯂꯥ꯫ ꯄꯩꯁꯥ ꯇꯥꯟꯅꯕꯒꯤꯗꯃꯛꯇꯅꯤ ꯑꯩꯈꯣꯏꯅ ꯊꯕꯛ ꯃꯌꯥꯝ ꯑꯃ ꯑꯩꯈꯣꯏ ꯇꯧꯔꯤꯁꯤꯡꯁꯦ꯫ ꯄꯩꯁꯥ ꯇꯥꯟꯕ ꯍꯥꯏꯕꯁꯤꯅꯦꯕ ꯉꯁꯤ ꯑꯩꯈꯣꯏ ꯄꯩꯁꯥ ꯇꯥꯟꯕꯁꯤ ꯉꯝꯗꯦ, ꯉꯝꯗꯦ, ꯉꯝꯗꯦꯅ ꯂꯩꯔꯤꯁꯦ꯫ ꯄꯩꯁꯥ ꯇꯥꯟꯅꯕꯒꯤ ꯑꯔꯥꯏꯕ ꯄꯥꯝꯕꯩ ꯃꯔꯤ ꯈꯛꯇ ꯊꯝꯖꯒꯦ꯫ ꯄꯩꯁꯥ ꯀꯔꯝꯍꯥꯏꯅ ꯇꯥꯟꯒꯗꯒꯦ? ꯑꯩꯈꯣꯏ ꯑꯌꯥꯝꯕꯅꯅꯦ, ꯑꯩꯅ ꯁꯨꯝ ꯇꯥꯕ ꯐꯪꯕ ꯃꯇꯝꯗ ꯀꯔꯤꯅ ꯍꯥꯏꯅꯩ ꯍꯥꯏꯕ ꯀꯥꯟꯗ, "ꯑꯁ, ꯄꯩꯁꯥꯁꯤ ꯂꯩꯇꯕꯅꯤꯅ ꯄꯩꯁꯥ ꯇꯥꯟꯕ ꯌꯥꯗꯦ꯫ ꯀꯩꯒꯨꯝꯕ ꯊꯕꯛ ꯑꯃ ꯇꯧꯔꯁꯨ ꯄꯩꯁꯥ ꯂꯩꯇꯕꯅꯤꯅ ꯌꯥꯗꯦ꯫ ꯈꯣꯡꯐꯝ ꯑꯃ ꯂꯦꯡꯕ ꯌꯥꯗꯦ, ꯄꯩꯁꯥ ꯌꯥꯎꯗꯕ ꯌꯥꯗꯦ꯫ ꯄꯩꯁꯥꯁꯤ ꯂꯩꯇꯕꯅꯤꯅꯅꯦ ꯀꯔꯤꯝꯐꯥꯎ ꯇꯧꯕ ꯌꯥꯗꯦ"꯫ ꯁꯤꯗꯅꯦꯕ ꯍꯥꯏꯔꯤꯁꯦ꯫ ꯑꯗꯣ ꯑꯃꯨꯛꯀ ꯄꯩꯁꯥꯁꯤꯅ ꯀꯔꯤ ꯍꯥꯏꯔꯤ? ꯀꯔꯤꯒꯨꯝꯕ ꯑꯃ ꯇꯧꯔꯕ ꯃꯇꯨꯡꯗ ꯄꯩꯁꯥꯁꯤ ꯂꯥꯛꯀꯅꯤ꯫ ꯑꯩ ꯄꯩꯁꯥ ꯑꯩꯁꯦ ꯅꯈꯣꯏꯅ ꯀꯔꯤꯒꯨꯝꯕ ꯑꯃ ꯇꯧꯔꯀꯥꯟꯗ ꯂꯥꯛꯀꯗꯕꯅꯦ꯫ ꯑꯗꯨ ꯍꯧꯖꯤꯛ ꯄꯣꯏꯟ ꯃꯔꯤ ꯈꯛꯇ ꯊꯝꯖꯒꯦ꯫ ꯄꯩꯁꯥ ꯂꯥꯛꯅꯅꯕꯁꯦ, ꯄꯩꯁꯥꯁꯤ ꯀꯔꯝꯕ ꯃꯇꯝꯗ ꯄꯩꯁꯥ ꯂꯥꯛꯀꯅꯤ ꯑꯃꯗꯤ ꯀꯔꯝꯍꯥꯏꯅ ꯇꯧꯔꯒ ꯄꯩꯁꯥ ꯂꯥꯛꯀꯅꯤ ꯍꯥꯏꯕꯁꯦ ꯑꯩꯈꯣꯏ ꯑꯝꯇ ꯈꯟꯁꯦ꯫ ꯃꯇꯝ ꯍꯥꯏꯕ ꯑꯃ ꯂꯩꯀꯣ ꯑꯩꯈꯣꯏꯗ, ꯃꯇꯝ, ꯇꯥꯏꯝ, ꯄꯨꯡ 24ꯒꯤ ꯃꯇꯝ ꯀꯣ, ꯃꯇꯝ ꯍꯥꯏꯕ ꯑꯃ ꯂꯩꯔꯦ꯫ ꯃꯊꯪꯗ ꯍꯦꯜꯊ ꯍꯥꯏꯕ ꯑꯃ ꯂꯩꯔꯦ, ꯑꯩꯒꯤ ꯍꯛꯆꯥꯡ ꯐꯕ꯫ ꯃꯇꯝ ꯄꯨꯡ 24 ꯃꯇꯝ, ꯑꯜꯂꯥꯍ ꯇꯥꯂꯥꯅ ꯃꯤꯄꯣꯏ ꯑꯩꯈꯣꯏ ꯂꯣꯏꯅꯃꯛꯇ ꯄꯤꯔꯦ ꯃꯇꯝ ꯄꯨꯡ 24ꯁꯦ꯫ ꯃꯊꯪꯗ ꯍꯦꯜꯊ ꯍꯥꯏꯕ ꯑꯃꯒ ꯂꯩ, ꯍꯛꯆꯥꯡ ꯐꯕꯁꯦ꯫ ꯑꯍꯨꯝꯁꯨꯕꯗ ꯅꯣꯂꯦꯖ, ꯒ꯭ꯌꯥꯟ ꯂꯧꯁꯤꯡ, ꯏꯜꯃ꯫ ꯍꯥꯏꯔꯤꯕ ꯃꯇꯝꯁꯤꯅꯦ, ꯍꯦꯜꯊ, ꯑꯩꯒꯤ ꯍꯛꯆꯥꯡ ꯐꯕꯁꯤꯅꯦ ꯀꯣ, ꯑꯜꯂꯥꯍ ꯇꯥꯂꯥꯅ ꯍꯛꯆꯥꯡ ꯐꯕ ꯍꯥꯏꯕꯗꯤ ꯑꯩꯒꯤ ꯍꯛꯆꯥꯡ ꯄꯤꯅꯕꯤꯔꯦ, ꯃꯤꯠ, ꯅꯥꯀꯣꯡ, ꯅꯥꯇꯣꯟ, ꯈꯣꯡ, ꯈꯨꯠ, ꯑꯜꯍꯝꯗꯨꯂꯤꯜꯂꯥꯍ, ꯁꯍꯤ ꯁꯂꯥꯃꯠ ꯂꯣꯏꯅꯃꯛ, ꯍꯥꯏꯕꯗꯤ ꯃꯥꯒꯤ ꯃꯄꯥꯡꯒꯜ ꯌꯥꯎꯔꯤ, ꯐꯪꯁꯟ ꯇꯧꯔꯤ, ꯑꯜꯍꯝꯗꯨꯂꯤꯜꯂꯥꯍ, ꯁꯤꯁꯤꯃ ꯑꯩꯈꯣꯏ ꯏꯅꯥꯛ ꯈꯨꯜꯂꯦ꯫ ꯃꯇꯝꯁꯤꯃ ꯄꯨꯡ 24 ꯂꯣꯏꯅꯃꯛꯇ ꯄꯤꯔꯦ, ꯁꯤꯃꯁꯨ ꯑꯩꯈꯣꯏ ꯋꯥꯠꯇ꯭ꯔꯦ, ꯍꯛꯆꯥꯡ ꯐꯔꯦ꯫ ꯑꯍꯨꯝꯁꯨꯕꯗ ꯅꯣꯂꯦꯖ, ꯑꯩꯅ ꯇꯧꯒꯗꯧꯔꯤꯕ ꯊꯕꯛꯁꯦ ꯁꯤꯒꯤ ꯅꯣꯂꯦꯖꯁꯨ ꯑꯜꯍꯝꯗꯨꯂꯤꯜꯂꯥꯍ ꯂꯩꯔꯦꯕ꯫ ꯑꯌꯥꯝꯕꯅ ꯂꯣꯏ ꯂꯩꯔꯕ ꯉꯥꯛꯇꯅꯤ ꯁꯤ꯫ ꯈꯔ ꯈꯖꯤꯛ ꯑꯋꯥꯠ ꯑꯄꯥ ꯋꯥꯅꯤ, ꯑꯗꯨ ꯑꯜꯍꯝꯗꯨꯂꯤꯜꯂꯥꯍ ꯅꯣꯂꯦꯖ ꯂꯩꯔꯕꯅꯤ꯫ ꯑꯗꯨꯕꯨꯅꯦ, ꯃꯤꯌꯥꯝ ꯁꯤꯒꯤ ꯑꯍꯨꯝꯁꯤꯗ ꯀꯔꯤ ꯇꯧꯔꯅꯤ? ꯑꯦꯐꯔꯠ, ꯃꯦꯍꯅꯠ ꯄꯤꯁꯜꯂꯅꯤ꯫ ꯃꯦꯍꯅꯠꯁꯤ ꯄꯤꯁꯟꯕ ꯇꯥꯔꯒꯗꯤ ꯄꯩꯁꯥ ꯂꯥꯛꯑꯅꯤ꯫ ꯑꯗꯨ ꯉꯁꯤ ꯑꯐꯁꯣꯁꯀꯤ ꯕꯥꯠ ꯀꯩꯅꯣ ꯍꯥꯏꯕ ꯀꯥꯟꯗ, ꯑꯩꯈꯣꯏ ꯑꯌꯥꯝꯕꯅꯅꯦ ꯀꯃꯥꯏꯅ ꯇꯧꯔꯤ? ꯆꯥꯎꯈꯠꯇꯕꯒꯤ ꯃꯔꯝꯁꯦ ꯀꯩꯅꯣ ꯍꯥꯏꯕ ꯀꯥꯟꯗ, ꯃꯇꯝꯁꯤꯁꯨ ꯃꯥ ꯁꯤꯖꯤꯟꯅꯕ ꯍꯩꯇꯕ, ꯃꯦꯅꯦꯖ ꯇꯧꯕ ꯍꯩꯇꯕ, ꯍꯥꯏꯔꯨꯔꯒ ꯁꯪꯗꯦꯅꯦ, ꯅꯪꯗꯦꯅꯦ ꯍꯥꯏꯒꯨꯝꯕ꯫ ꯑꯗꯨ ꯍꯛꯆꯥꯡ ꯐꯔꯤꯁꯤꯁꯨ ꯑꯁ ꯋꯥꯔꯦꯗ ꯇꯧꯔꯒ ꯑꯗꯨꯝ ꯂꯩꯊꯣꯛꯄ, ꯀꯩꯁꯨ ꯁꯨꯗꯕꯗ ꯑꯇꯟꯕ꯫ ꯑꯗꯒꯤ ꯑꯃꯨꯛꯀ ꯅꯣꯂꯦꯖꯁꯤꯁꯨ ꯍꯩꯕꯁꯤꯡꯗ ꯑꯗꯨꯝ ꯁꯥꯕ, ꯁꯤꯖꯤꯟꯅ ꯊꯣꯛꯇꯕ꯫ ꯑꯗꯨꯅ ꯃꯉꯣꯟꯗ ꯂꯩꯔꯤꯕ ꯉꯁꯥꯏꯒꯤ ꯔꯣ ꯃꯦꯇꯔꯤꯌꯦꯜ ꯃꯌꯥꯝꯁꯤꯡꯁꯦ ꯒꯣꯗꯥꯝꯁꯤꯗ ꯄꯩꯁꯜꯂꯒ ꯃꯇꯝꯁꯨ, ꯍꯦꯜꯊꯁꯨ, ꯅꯣꯂꯦꯖꯁꯨ ꯖꯪ ꯀꯥꯔ ꯂꯩꯔꯦ꯫ ꯖꯪ ꯀꯥꯔ ꯂꯩꯔꯦ, ꯃꯥ ꯁꯤꯖꯤꯟꯅꯗ꯭ꯔꯦ꯫ ꯁꯤꯖꯤꯟꯅꯗ꯭ꯔꯃꯤꯅ ꯍꯥꯏꯔꯤꯕ ꯄꯣꯠ ꯑꯍꯨꯝꯁꯦ ꯑꯦꯐꯔꯠ ꯄꯤꯔꯒ, ꯃꯔꯤꯁꯨꯕ ꯑꯦꯐꯔꯠꯁꯦ ꯄꯤꯁꯜꯂꯒꯅꯦꯕ ꯄꯩꯁꯥ ꯂꯥꯛꯀꯗꯕꯗꯤ꯫ ꯑꯗꯨꯅ ꯑꯩꯈꯣꯏꯅ ꯄꯩꯁꯥꯁꯤ ꯇꯥꯟꯒꯦꯅ ꯍꯥꯏ ꯇꯥꯔꯒꯗꯤ ꯄꯣꯠ ꯃꯔꯤꯁꯦ ꯁꯤꯖꯤꯟꯅꯔꯀꯥꯟꯗ ꯄꯩꯁꯥ ꯂꯥꯛꯀꯅꯦꯕ, ꯏꯆꯤꯜ ꯏꯅꯥꯎꯁꯤꯡ꯫ ꯑꯩꯈꯣꯏꯅ ꯄꯩꯁꯥ ꯂꯩꯇꯦ, ꯄꯩꯁꯥ ꯂꯩꯇꯦꯅ ꯂꯩꯇ꯭ꯔ, ꯀꯌꯥꯃꯠ ꯐꯥꯎ ꯑꯗꯨꯝ ꯂꯩꯌꯨ, ꯄꯩꯁꯥ ꯂꯩꯇꯦ, ꯂꯩꯇꯦꯅ꯫ ꯁꯨꯡꯂꯥꯛ ꯂꯥꯛꯑꯣꯏ ꯄꯩꯁꯥ꯫ ꯑꯗꯨꯅ ꯄꯩꯁꯥ ꯂꯥꯛꯀꯗꯕꯁꯦ ꯄꯣꯠ ꯃꯔꯤꯁꯤ ꯃꯐꯝ ꯃꯇꯝ ꯆꯥꯅ ꯐꯖꯅ ꯁꯤꯖꯤꯟꯅꯕ ꯍꯩꯔꯕ ꯑꯃꯗꯤ ꯁꯤꯖꯤꯟꯅꯔꯀꯥꯟꯗꯨꯗ ꯄꯩꯁꯥ ꯂꯥꯛꯀꯅꯤ꯫ ꯃꯈꯥ ꯇꯥꯕꯗ ꯑꯩꯈꯣꯏ ꯕꯤꯖꯤꯅꯦꯁꯁꯦ ꯀꯔꯝ ꯍꯥꯏꯅ ꯆꯥꯎꯈꯠꯀꯅꯤ ꯍꯥꯏꯕꯁꯤ꯫ ꯕꯤꯖꯤꯅꯦꯁ ꯈꯟꯈ꯭ꯔꯦ ꯑꯩꯈꯣꯏ, ꯀꯔꯤ ꯕꯤꯖꯤꯅꯦꯁ ꯇꯧꯒꯗꯕꯅꯣ ꯍꯥꯏꯕꯁꯤ꯫ ꯑꯩꯒ ꯆꯥꯟꯅ ꯆꯨꯅꯕ, ꯑꯩꯒꯤ ꯇꯦꯂꯦꯟꯠꯀ ꯑꯩꯒꯤ ꯁ꯭ꯀꯤꯜꯒ ꯆꯥꯟꯅ ꯆꯨꯅꯕ ꯈꯜꯂꯅꯤ, ꯕꯤꯖꯤꯅꯦꯁ ꯇꯧꯔꯅꯤ꯫ ꯑꯗꯨꯒ ꯑꯋꯥꯠ ꯑꯄꯥ ꯇꯝꯒꯗꯕ ꯅꯣꯂꯦꯖ ꯇꯝꯁꯤꯜꯂꯅꯤ, ꯕꯤꯖꯤꯅꯦꯁ ꯇꯧꯔꯅꯤ꯫ ꯀꯔꯝꯍꯥꯏꯅ ꯆꯥꯎꯈꯠꯍꯟꯒꯗꯕꯅꯣ ꯍꯥꯏꯕꯁꯦ, ꯀꯔꯝꯍꯥꯏꯅ ꯑꯩꯁꯤ ꯄꯩꯁꯥ ꯇꯥꯟꯒꯗꯕꯅꯣ, ꯑꯩꯒꯤ ꯇꯔꯟ ꯑꯣꯚꯔ ꯆꯥꯎꯍꯟꯒꯗꯕꯅꯣ, ꯑꯩꯒꯤ ꯄ꯭ꯔꯣꯐꯤꯠ ꯐꯪꯍꯟꯒꯗꯕꯅꯣ ꯍꯥꯏꯕꯒꯤꯗꯃꯛꯇ ꯃꯦꯍꯅꯠ ꯈꯔ ꯂꯩꯔꯤꯌꯦ꯫ ꯑꯍꯥꯟꯕꯗ ꯕꯤꯖꯤꯅꯦꯁ ꯇꯧꯕ ꯃꯇꯝꯗ ꯑꯩꯒꯤ ꯒꯣꯜ ꯑꯃ ꯁꯦꯠ ꯇꯧꯕ, ꯑꯩꯁꯤ ꯀꯌꯥꯝ ꯆꯥꯎꯕ ꯕꯤꯖꯤꯅꯦꯁ ꯇꯧꯒꯗꯒꯦ ꯍꯥꯏꯕꯁꯤ, ꯀꯔꯝꯍꯥꯏꯅ ꯑꯩꯒꯤ ꯇꯥꯔꯒꯦꯠ ꯑꯣꯗꯤꯌꯦꯟꯁꯀꯤ ꯃꯇꯨꯡ ꯏꯟꯅ꯫ ꯇꯥꯔꯒꯦꯠ ꯑꯣꯗꯤꯌꯦꯟꯁ ꯍꯥꯏꯕꯗꯤ ꯑꯩꯅ ꯌꯣꯟꯒꯗꯧꯔꯤꯕ ꯃꯤꯁꯦ, ꯈꯨꯗꯝ ꯑꯣꯏꯅ ꯆꯥꯒꯤ ꯗꯨꯀꯥꯟ, ꯑꯩ ꯆꯥꯒꯤ ꯕꯤꯖꯤꯅꯦꯁ ꯇꯧꯕ ꯇꯥꯔꯦ꯫ ꯑꯩ ꯑꯁꯥꯝꯗꯒꯤ ꯆꯥ ꯃꯅꯥ ꯄꯨꯔꯛꯑꯒ ꯑꯩ ꯆꯥꯒꯤ ꯕꯤꯖꯤꯅꯦꯁ ꯇꯧꯕ ꯇꯥꯔꯦ꯫ ꯍꯥꯏꯔꯤꯕ ꯑꯩꯒꯤ ꯆꯥꯒꯤ ꯕꯤꯖꯤꯅꯦꯁꯁꯤ ꯇꯧꯕ ꯃꯇꯝꯗ ꯀꯌꯥꯝ ꯆꯥꯎꯅꯣꯕ ꯑꯩꯅ ꯇꯧꯗꯣꯔꯤꯁꯤ? ꯑꯩꯒꯤ ꯃꯥꯔꯀꯦꯠꯁꯤ ꯀꯗꯥꯏ ꯐꯥꯎꯅꯣꯕ ꯑꯩꯅ ꯀꯣꯚꯔ ꯇꯧꯒꯦꯅ ꯈꯜꯂꯤꯁꯤ? ꯏꯝꯐꯥꯜ ꯃꯅꯨꯡꯗ ꯇꯧꯒꯦ ꯍꯥꯏꯅ ꯈꯜꯂꯤꯕ꯭ꯔꯥ? ꯊꯧꯕꯥꯜꯒ ꯄꯨꯟꯒꯦ ꯈꯜꯂꯤꯕ꯭ꯔꯥ? ꯆꯨꯔꯥꯆꯥꯟꯄꯨꯔ ꯄꯨꯜꯂꯤꯕ꯭ꯔꯥ? ꯍꯣꯜ ꯃꯅꯤꯄꯨꯔ ꯇꯧꯒꯦꯔꯥ? ꯅꯠꯇ꯭ꯔꯒꯅ ꯍꯣꯜ ꯏꯟꯗꯤꯌꯥ ꯇꯧꯒꯦꯔꯥ? ꯍꯣꯜ ꯋꯥꯔꯜ ꯇꯧꯒꯦꯔꯥ? ꯑꯗꯨꯒꯤ ꯀꯣꯟꯁꯦꯞ ꯑꯃ ꯑꯍꯥꯟꯕꯗ ꯀ꯭ꯂꯤꯌꯥꯔ ꯑꯣꯏꯕ꯫ ꯑꯗꯨꯒꯤ ꯃꯇꯨꯡ ꯏꯟꯅ ꯅꯍꯥꯛ ꯄ꯭ꯂꯥꯟ ꯇꯧꯔꯣ꯫ ꯃꯅꯤꯄꯨꯔꯒꯤ ꯃꯅꯨꯡꯗ ꯇꯧꯒꯦꯅ ꯍꯥꯏꯕ ꯇꯥꯔꯒꯗꯤ, ꯃꯅꯤꯄꯨꯔꯁꯤꯗ ꯃꯤ ꯀꯌꯥꯝ ꯂꯩ? ꯃꯤ ꯑꯗꯨꯛ ꯂꯩ꯫ ꯆꯥ ꯃꯅꯥꯁꯤ ꯂꯩꯒꯗꯕ, ꯆꯥ ꯊꯛꯄ ꯃꯤ ꯀꯌꯥꯝ ꯂꯩ? ꯃꯤ ꯑꯗꯨꯛ ꯂꯩ꯫ ꯑꯗꯨ ꯑꯣꯏꯕ ꯇꯥꯔꯗꯤ, ꯂꯩꯔꯤꯕ ꯃꯤ ꯑꯗꯨꯛꯇꯨꯒꯤ ꯃꯇꯨꯡ ꯏꯟꯅ ꯃꯥꯔꯀꯦꯠꯀꯤ ꯁ꯭ꯇꯗꯤꯁꯤ ꯇꯧꯔꯀꯥꯟꯗ, ꯑꯩꯒꯤ ꯆꯥ ꯃꯅꯥꯒꯤ ꯕꯤꯖꯤꯅꯦꯁꯁꯤ ꯀꯌꯥꯝ ꯆꯥꯎꯅ ꯇꯧꯕ ꯉꯝꯒꯗꯒꯦ ꯁꯤ ꯂꯦꯞꯄ ꯉꯝꯒꯅꯤ꯫ ꯅꯠꯇꯕ ꯇꯥꯔꯒꯗꯤ ꯐ꯭ꯂꯣꯞ ꯆꯠꯄꯒꯤ ꯆꯥꯟꯁ ꯌꯥꯝ ꯂꯩꯌꯦꯕ꯫ ꯑꯗꯨꯅ ꯃꯥꯔꯀꯦꯠꯁꯤ ꯁ꯭ꯇꯗꯤ ꯇꯧꯔꯀꯥꯟꯗ, ꯃꯥꯔꯀꯦꯠꯀꯤ ꯁ꯭ꯇꯗꯤꯗꯨꯒꯤ ꯑꯩꯒꯤ ꯇꯥꯔꯒꯦꯠ ꯑꯣꯗꯤꯌꯦꯟꯁꯇꯨꯒꯤ ꯃꯇꯨꯡ ꯏꯟꯅ ꯑꯩꯒꯤ ꯄ꯭ꯔꯗꯛꯁꯦ ꯑꯃꯗꯤ ꯑꯩꯒꯤ ꯁꯔꯚꯤꯁꯁꯦ, ꯁꯤꯒꯤꯁꯤꯒꯤ ꯃꯥꯒꯤ ꯁ꯭ꯀꯣꯞ, ꯑꯁꯤꯁꯤꯒꯤ ꯃꯥꯒꯤ ꯁꯥꯏꯖꯁꯦ ꯂꯦꯞꯀꯗꯕꯅꯦ꯫ ꯑꯗꯨꯒ ꯃꯥꯒꯤ ꯁꯥꯏꯖꯁꯦ ꯂꯦꯞꯄꯒ ꯕꯤꯖꯤꯅꯦꯁ ꯇꯧꯕ ꯍꯧꯒꯅꯤ꯫ ꯑꯗꯨꯒꯤ ꯑꯃꯨꯛꯀ ꯀꯔꯤꯒꯨꯝꯕ ꯃꯥꯅ ꯐꯪꯗ ꯇꯥꯔꯒꯗꯤ, ꯐꯪꯗꯕꯁꯤꯒꯤ ꯃꯥꯒꯤ ꯃꯦꯍꯅꯠ ꯋꯥꯠꯄꯒꯤ ꯑꯇꯩ ꯑꯇꯩ ꯀꯟꯗꯤꯁꯟ ꯃꯌꯥꯝ ꯂꯩꯈ꯭ꯔꯦ꯫ ꯑꯗꯨ ꯃꯈꯥ ꯇꯥꯕꯗ ꯑꯩꯈꯣꯏ ꯂꯥꯛꯀꯦ꯫ ꯑꯗꯨ ꯁꯦꯜꯁꯀꯤ, ꯃꯥꯔꯀꯦꯇꯤꯡꯒꯤ ꯃꯇꯥꯡꯗ꯫ ꯑꯗꯨꯅ ꯑꯍꯥꯟꯕꯗ ꯕꯤꯖꯤꯅꯦꯁ ꯑꯃ ꯍꯧꯕꯒꯤꯗꯃꯛꯇ ꯃꯥꯒꯤ ꯀꯩꯅꯣꯁꯤ ꯌꯦꯡꯉꯅꯤ, ꯍꯥꯏꯗꯤ ꯃꯥꯔꯀꯦꯠꯀꯤ ꯍꯥꯏꯕꯗꯤ ꯇꯥꯔꯒꯦꯠ ꯑꯣꯗꯤꯌꯦꯟꯁꯀꯤ ꯃꯁꯤꯡꯁꯤ ꯌꯦꯡꯉꯅꯤ, ꯑꯗꯨꯒꯤ ꯃꯇꯨꯡ ꯏꯟꯅ ꯃꯍꯥꯛ ꯂꯦꯞꯀꯅꯤ꯫ ꯃꯊꯪꯗ ꯀꯔꯤ ꯂꯩꯅꯤ? ꯁꯦꯜꯁ ꯗꯔꯀꯥꯔ ꯑꯣꯏꯒꯅꯤ, ꯃꯥꯔꯀꯦꯇꯤꯡ ꯗꯔꯀꯥꯔ ꯑꯣꯏꯒꯅꯤ꯫ ꯕꯤꯖꯤꯅꯦꯁꯇꯅꯦ ꯈ꯭ꯋꯥꯏꯗꯒꯤ ꯍꯦꯟꯅ ꯃꯔꯨ ꯑꯣꯏꯔꯤꯕ ꯑꯃꯗꯤ ꯕꯤꯖꯤꯅꯦꯁꯄꯨ ꯅꯦꯛꯁ ꯂꯦꯚꯦꯜꯗ ꯄꯨꯈꯠꯀꯗꯧꯔꯤꯕ, ꯆꯥꯎꯈꯠꯍꯟꯒꯗꯧꯔꯤꯕ ꯄꯣꯠꯁꯦ ꯑꯇꯩ ꯀꯔꯤꯝꯇ ꯅꯠꯇꯦꯕ, ꯁꯦꯜꯁꯅ ꯑꯣꯔꯗꯔ ꯂꯧꯕ ꯑꯃꯗꯤ ꯃꯥꯔꯀꯦꯇꯤꯡꯁꯤꯅꯅꯦ꯫ ꯑꯗꯨ ꯁꯦꯜꯁꯤꯗ ꯑꯃꯨꯛꯀ ꯀꯝꯃꯨꯅꯤꯀꯦꯁꯟ ꯆꯪꯉꯛꯀꯅꯤ, ꯋꯥꯍꯩ ꯍꯥꯏꯕ ꯍꯩꯕ꯫ ꯁꯦꯜꯁꯤ ꯂꯧꯔꯀꯥꯟꯗ ꯑꯃꯨꯛꯀ ꯅꯍꯥꯛꯀꯤ ꯄ꯭ꯔꯗꯛꯁꯟꯒ ꯑꯃꯨꯛ ꯃꯔꯤ ꯂꯩꯅꯔꯛꯀꯅꯤ꯫ ꯅꯪꯅ ꯄ꯭ꯔꯗꯛꯁꯟꯁꯤ ꯐꯖꯅ ꯇꯧꯕ, ꯀ꯭ꯋꯥꯂꯤꯇꯤ ꯂꯩꯅ, ꯇꯥꯏꯝ ꯂꯥꯏꯟꯒꯤ ꯃꯅꯨꯡꯗ ꯇꯧꯕ ꯍꯥꯏꯅ ꯑꯃꯨꯛꯀ ꯂꯩꯔꯅꯤ꯫ ꯀꯔꯤꯒꯨꯝꯕ ꯅꯪ ꯁꯤ ꯇꯧꯗ꯭ꯔꯒꯗꯤ ꯑꯃꯨꯛꯀ ꯅꯍꯥꯛꯀꯤ ꯂꯩꯔꯝꯃꯤꯕ ꯀꯁꯇꯃꯔꯗꯨ ꯔꯤꯇꯦꯟ ꯇꯧꯕ ꯉꯝꯃꯔꯣꯏ, ꯍꯟꯊꯅ ꯆꯠꯈ꯭ꯔꯅꯤ꯫ ꯀꯁꯇꯃꯔ ꯔꯤꯇꯦꯟꯁꯟ ꯍꯥꯏꯅ ꯑꯃꯨꯛꯀꯁꯨ ꯂꯩꯒꯅꯤ꯫ ꯊꯤꯔꯨꯔꯒꯗꯤ ꯄꯣꯠꯁꯦ ꯃꯌꯥꯝ ꯑꯃ ꯂꯩꯔꯅꯤ꯫ ꯑꯗꯨꯅ ꯍꯧꯖꯤꯛ ꯌꯥꯝꯅ ꯄꯥꯛ ꯁꯟꯅ ꯊꯤꯕꯗꯣ ꯃꯥꯏ ꯃꯥꯏ ꯁ꯭ꯇꯦꯞ ꯁ꯭ꯇꯦꯞꯀꯤ ꯃꯇꯨꯡ ꯏꯟꯅ ꯅꯣꯡꯃ ꯅꯣꯡꯃꯒꯤ ꯑꯩꯒꯤ ꯊꯕꯛꯀꯤ ꯃꯇꯨꯡ ꯏꯟꯅ ꯑꯗꯨꯝ ꯂꯥꯛꯆꯅꯦ꯫ ꯑꯩꯈꯣꯏ ꯄꯣꯠ ꯈꯔꯗ ꯍꯧꯁꯦꯕ, ꯆꯥꯎꯈꯠꯍꯟꯁꯦꯅ ꯍꯥꯏꯇꯥꯔꯒꯗꯤ꯫ ꯃꯌꯥꯝ ꯑꯃ ꯑꯩꯈꯣꯏ ꯆꯠꯈꯤꯔꯣꯏꯁꯦꯕ꯫ ꯂꯥꯏꯔꯤꯛ ꯃꯌꯥꯝ ꯄꯥꯗꯅ ꯉꯥꯎꯗ ꯑꯗꯨꯝ ꯂꯩꯔꯅꯤ, ꯑꯃꯁꯨ ꯇꯧꯐꯝ ꯈꯪꯗ, ꯑꯃꯁꯨ ꯇꯧꯐꯝ ꯈꯪꯗ꯫ ꯍꯧꯖꯤꯛ ꯑꯩꯅ ꯃꯤ ꯃꯌꯥꯝ ꯊꯦꯡꯅꯩꯌꯦꯕ ꯀꯣ, ꯂꯥꯏꯔꯤꯛꯁꯨ ꯌꯥꯝ ꯄꯥꯕ, ꯑꯗꯨꯒ ꯂꯦꯛꯆꯔꯁꯨ ꯌꯥꯝ ꯇꯥꯕ, ꯑꯃꯁꯨ ꯑꯃꯁꯨ ꯇꯧꯕ, ꯄ꯭ꯔꯣꯒ꯭ꯔꯥꯝꯁꯨ ꯌꯥꯝ ꯌꯥꯎꯕ, ꯑꯗꯨꯒ ꯊꯕꯛꯅ ꯀꯔꯤꯝ ꯇꯧꯗꯕ꯫ ꯀꯔꯤꯒꯤꯅꯣ ꯍꯥꯏꯕ ꯀꯥꯟꯗꯅꯦ, ꯂꯥꯏꯔꯤꯛꯁꯤꯇ ꯄꯥꯝꯃꯟꯈꯤꯗꯅ ꯑꯃꯁꯨ ꯇꯧꯍꯧꯗꯅ ꯊꯕꯛꯁꯤꯅ ꯌꯥꯎꯍꯧꯗꯕ꯫ ꯑꯗꯨꯅ ꯑꯩꯈꯣꯏ ꯁꯤꯒꯨꯝꯕꯩꯅꯁꯨ ꯀꯩꯅꯣ ꯇꯧꯔꯣꯏꯁꯤ, ꯄꯥꯒꯗꯕꯅꯤ ꯂꯥꯏꯔꯤꯛꯁꯨ, ꯄ꯭ꯔꯣꯒ꯭ꯔꯥꯝꯁꯨ ꯌꯥꯎꯒꯗꯕꯅꯤ, ꯑꯃꯁꯨ ꯑꯦꯇꯦꯟ ꯇꯧꯒꯗꯕꯅꯤ, ꯇꯝꯁꯨ ꯇꯝꯒꯗꯕꯅꯤ꯫ ꯇꯧꯕꯇꯕꯨ ꯑꯩꯈꯣꯏꯒꯤ ꯅꯣꯡꯃꯒꯤ ꯇꯉꯥꯏ ꯐꯗꯕ ꯑꯩꯒꯤ ꯊꯕꯛꯁꯦ ꯃꯁꯤꯁꯤ ꯋꯥꯠꯍꯟꯗꯕ꯫ ꯑꯩꯒꯤ ꯅꯣꯡꯃꯒꯤ ꯄꯨꯡ 24ꯗ ꯇꯧꯒꯗꯕ ꯑꯩꯒꯤ ꯇꯥꯁꯛꯁꯦ, ꯑꯩꯅ ꯇꯧꯔꯤꯕ ꯄ꯭ꯂꯥꯟꯁꯦ, ꯑꯩꯒꯤ ꯒꯣꯜꯒꯤ ꯃꯇꯨꯡ ꯏꯟꯅ ꯑꯩꯅ ꯁꯦꯝꯈꯤꯕ ꯑꯩꯒꯤ ꯅꯣꯡꯃꯒꯤ ꯇꯥꯁꯛꯁꯦ, ꯃꯁꯤꯒꯤꯁꯤꯗ ꯑꯩꯈꯣꯏ ꯐꯣꯀꯁ ꯇꯧꯕ꯫ ꯅꯣꯡꯃꯒꯤ ꯑꯩꯅ ꯁꯦꯜ ꯇꯧꯒꯗꯕ ꯗꯔꯀꯥꯔ ꯑꯣꯏꯕꯁꯤꯡꯁꯤ ꯇꯧꯕ꯫ ꯁꯝꯅ ꯀꯅꯥꯒꯨꯝꯕꯅ ꯂꯨꯄꯥ 50,000ꯒꯤ ꯊꯥ ꯑꯃꯒꯤ ꯕꯤꯖꯤꯅꯦꯁ ꯇꯧꯒꯦꯅ ꯈꯜꯂꯣ꯫ ꯂꯨꯄꯥ 50,000ꯁꯤ ꯐꯪꯅꯕꯒꯤꯗꯃꯛꯇ ꯃꯍꯥꯛꯅ ꯂꯧꯒꯗꯕ ꯑꯣꯔꯗꯔꯁꯤ, ꯁꯤ ꯃꯇꯥꯡꯗ ꯈꯔ ꯀꯨꯞꯄꯤ, ꯑꯩꯅ ꯀꯣꯟꯅ ꯗꯤꯇꯦꯜꯗ ꯅꯩꯅꯒꯦ ꯀꯣ, ꯀꯣꯟꯅ ꯗꯤꯇꯦꯜꯗ ꯑꯩ ꯅꯩꯅꯒꯦ꯫ ꯍꯧꯖꯤꯛ ꯌꯥꯝꯅ ꯀꯩꯅꯣ ꯇꯧꯕꯗ ꯃꯇꯝ ꯌꯥꯝ ꯆꯪꯈ꯭ꯔꯅꯤ꯫ ꯀꯅꯥ ꯀꯅꯥꯒꯨꯝꯕ ꯗꯤꯇꯦꯜꯗ ꯅꯩꯅꯅꯤꯡꯕ ꯀꯥꯡꯕꯨꯁꯤꯡꯗ ꯑꯩꯉꯣꯟꯗ ꯐꯣꯟ ꯇꯧꯔꯒ ꯑꯗꯨꯝ ꯋꯥꯔꯤ ꯁꯥꯕ ꯌꯥꯏ, ꯄꯨꯡꯈꯥꯏ ꯑꯃ ꯄꯨꯡ ꯑꯃ ꯆꯪꯒꯅꯤ꯫ ꯍꯥꯏꯕꯗꯤ ꯑꯩꯒꯤ ꯕꯤꯖꯤꯅꯦꯁꯁꯤꯗ ꯂꯣꯁ ꯁꯨꯞꯆꯠ ꯆꯠꯍꯟꯗꯅ ꯕꯤꯖꯤꯅꯦꯁꯁꯤꯗ 100% ꯃꯥꯏ ꯄꯥꯛꯅꯕꯒꯤꯗꯃꯛꯇ ꯑꯩꯒꯤ ꯁꯦꯜꯁ ꯀꯔꯝꯍꯥꯏꯅ ꯇꯧꯒꯗꯒꯦ ꯍꯥꯏꯕꯁꯤ, ꯑꯣꯔꯗꯔ ꯀꯃꯥꯏꯅ ꯂꯧꯒꯅꯤ, ꯑꯩꯒꯤ ꯀꯩꯅꯣꯁꯦ, ꯑꯩꯅ ꯂꯤꯁ ꯑꯃ ꯁꯦꯝꯃꯅꯤ, ꯂꯤꯁꯁꯤꯗ ꯑꯩꯅ ꯃꯤ ꯎꯅꯔꯅꯤ, ꯃꯤ 10 ꯎꯅꯕꯁꯤꯗ ꯃꯤ ꯀꯌꯥ ꯀꯟꯚꯔꯠ ꯇꯧꯕ ꯉꯝꯕꯁꯦ, ꯀꯅꯥꯒꯨꯝꯕꯅ ꯃꯤ 10 ꯎꯅꯕ ꯃꯇꯝꯗ ꯃꯤ ꯑꯅꯤ ꯀꯟꯚꯔꯠ ꯇꯧꯏ, ꯀꯅꯥꯒꯨꯝꯕꯅ ꯃꯤ 10 ꯎꯅꯕꯗ ꯃꯤ ꯑꯃ ꯀꯟꯚꯔꯠ ꯇꯧꯏ, ꯀꯅꯥꯒꯨꯝꯕꯅ ꯃꯤ 10 ꯎꯅꯕ ꯃꯇꯝꯗ ꯃꯤ ꯇꯔꯦꯠ ꯀꯟꯚꯔꯠ ꯇꯧꯏ꯫ ꯀꯟꯚꯔꯖꯟ ꯔꯦꯁꯤꯌꯣ, ꯁꯤꯒꯤ ꯀꯟꯚꯔꯖꯟ ꯔꯦꯁꯤꯌꯣꯁꯤ ꯋꯥꯡꯅꯕꯒꯤꯗꯃꯛꯇ ꯀꯔꯤ ꯊꯕꯛ ꯇꯧꯒꯗꯕꯒꯦ? ꯀꯔꯝꯕ ꯀꯝꯃꯨꯅꯤꯀꯦꯁꯟ ꯇꯧꯒꯗꯕꯒꯦ? ꯀꯔꯤ ꯋꯥꯍꯩ ꯍꯥꯏꯒꯗꯒꯦ? ꯀꯔꯝꯕ ꯁꯔꯚꯤꯁ ꯄꯤꯒꯗꯒꯦ? ꯁꯨꯃꯥꯏꯅ ꯇꯧꯕꯁꯤꯡꯁꯤ ꯍꯥꯏꯔ ꯀꯣꯄꯤ ꯑꯗꯨꯅ ꯀꯣꯟꯅ ꯑꯗꯨꯝ ꯅꯩꯅꯁꯤ ꯏꯟꯁꯥꯜꯂꯥ꯫ ꯑꯗꯣ ꯍꯧꯖꯤꯛꯀꯤꯗꯤ ꯑꯩꯈꯣꯏꯅ ꯇꯉꯥꯏ ꯐꯗꯅꯅꯦ, ꯕꯤꯖꯤꯅꯦꯁ ꯑꯃ ꯃꯥꯏ ꯄꯥꯛꯅꯕꯒꯤꯗꯃꯛꯇ ꯁꯦꯜꯁꯤꯗ ꯌꯥꯝꯅ ꯐꯣꯀꯁ ꯇꯧꯕ, ꯁꯦꯜꯁꯤꯗꯅꯦ ꯃꯁꯤꯡ ꯌꯥꯝꯅꯕ ꯐꯣꯀꯁ ꯇꯧꯕ꯫ ꯁꯦꯜꯁꯤꯗ ꯃꯤ ꯃꯁꯤꯡ ꯌꯥꯝꯅꯅꯕ, ꯑꯗꯨꯒ ꯑꯩꯒꯤ ꯀꯁꯇꯃꯔꯁꯦ ꯑꯃꯨꯛ ꯂꯥꯛꯄꯁꯤꯅ ꯃꯊꯪ ꯃꯊꯪ ꯍꯟꯖꯤꯟ ꯍꯟꯖꯤꯟ ꯂꯥꯛꯅꯕꯁꯤꯗ ꯇꯧꯕ, ꯀꯁꯇꯃꯔ ꯔꯤꯇꯦꯟ ꯇꯧꯅꯕꯁꯤ ꯍꯣꯠꯅꯕ, ꯀꯁꯇꯃꯔ ꯁꯦꯇꯤꯁꯐꯦꯛꯁꯟ ꯄꯤꯅꯅꯕꯁꯤ ꯍꯣꯠꯅꯕ꯫ ꯃꯔꯨ ꯑꯣꯏꯔꯤꯁꯤ ꯀꯩꯅꯣ? ꯁꯦꯜꯁꯤꯅꯦꯕ, ꯑꯣꯔꯗꯔ ꯂꯧꯕꯁꯤꯅꯦꯕ꯫ ꯁꯦꯜꯁꯤꯕꯨ ꯂꯥꯛꯑꯕꯗꯤ ꯑꯩ ꯊꯕꯛꯇ ꯑꯃꯗꯤ ꯑꯃꯗꯤ ꯇꯧꯍꯜꯂꯁꯨ ꯌꯥꯏꯕ꯫ ꯁꯦꯜꯁꯀꯤ ꯑꯣꯔꯗꯔ ꯂꯧꯕꯁꯤꯅꯦꯕ, ꯑꯣꯔꯗꯔꯁꯤ ꯂꯧꯕ ꯉꯝꯗꯕꯁꯤꯅꯦꯕ꯫ ꯑꯣꯔꯗꯔꯁꯤ ꯂꯧꯕ ꯉꯝꯗꯕꯒꯤ ꯁꯤꯗ ꯐꯪꯉꯤꯕ ꯆꯦꯂꯦꯟꯖꯤꯡ, ꯃꯃꯜ, ꯑꯩꯒꯤ ꯀꯣ, ꯀꯔꯤ ꯍꯥꯏꯅꯤ, ꯃꯃꯜꯒꯤ ꯀꯝꯄꯤꯇꯤꯁꯟꯁꯤ꯫ ꯑꯩꯈꯣꯏ ꯍꯧꯖꯤꯛꯇꯤ ꯀꯝꯄꯤꯇꯤꯁꯟ ꯋꯥꯡꯉꯃꯤꯅ ꯀꯃꯥꯏꯅ ꯇꯧꯔꯦ? ꯃꯤꯁꯤꯡꯁꯤ ꯀꯅꯥꯒꯨꯝꯕꯅ ꯁ꯭ꯀ꯭ꯋꯥꯔ ꯐꯤꯠꯇ ꯂꯨꯄꯥ 200 ꯂꯧꯋꯦꯅ ꯍꯥꯏꯕꯁꯤ 180ꯗ ꯂꯧꯕ, ꯑꯗꯨꯏꯗꯣ ꯕꯤꯖꯤꯅꯦꯁ ꯃꯥꯏ ꯄꯥꯛꯄ ꯍꯥꯏꯅ ꯀꯧꯅꯔꯤꯕ꯫ ꯃꯥꯅ ꯍꯥꯏꯕꯗꯤ ꯕꯤꯖꯤꯅꯦꯁꯁꯤ ꯉꯝꯕ ꯍꯥꯏꯅ ꯂꯧꯔꯤꯕ, ꯅꯠꯇꯦꯕ꯫ ꯃꯤꯅ ꯂꯨꯄꯥ 200ꯒꯤ ꯄꯤꯁꯜꯂꯛꯄ ꯃꯇꯝꯗ, ꯑꯩꯒꯤ ꯀꯝꯄꯤꯇꯤꯇꯔ ꯑꯃꯅ ꯂꯨꯄꯥ 200 ꯄꯤꯔꯛꯄꯗ, ꯑꯩꯅ ꯂꯨꯄꯥ 220ꯗ ꯂꯧꯕ, ꯑꯗꯨ ꯑꯣꯏꯇꯥꯔꯦ ꯅꯪ ꯕꯤꯖꯤꯅꯦꯁ ꯃꯥꯏ ꯄꯥꯛꯑꯦ꯫ ꯀꯅꯥꯝ ꯂꯨꯄꯥ 200 ꯍꯥꯏꯔꯝꯕꯗ ꯑꯩꯅ 180ꯗ ꯁꯠꯇꯅ ꯄꯨꯈꯤꯕꯗꯣ, ꯑꯗꯨ ꯃꯥꯏ ꯄꯥꯛꯄ ꯀꯧꯗꯦ꯫ ꯑꯗꯨ ꯃꯥꯏ ꯄꯥꯛꯄ ꯀꯧꯗꯦ꯫ ꯑꯗꯨꯅ ꯑꯩꯈꯣꯏꯅ ꯄꯩꯁꯥ ꯐꯪꯉꯣꯏꯕ, ꯁꯦꯟꯗꯣꯡ ꯌꯥꯎꯔꯔꯣꯏꯕ꯫ ꯑꯗꯨ ꯊꯕꯛꯇꯤ ꯇꯧꯈ꯭ꯔꯅꯤ, ꯁꯦꯟꯗꯣꯡ ꯌꯥꯎꯍꯧꯔꯣꯏꯕ, ꯀꯥꯟꯅꯔꯣꯏꯕ꯫ ꯑꯗꯨꯅꯗꯤ ꯑꯩꯈꯣꯏ ꯃꯥꯏ ꯄꯥꯛꯁꯦꯅ ꯍꯥꯏꯇꯥꯔꯒꯗꯤ ꯑꯩꯈꯣꯏꯒꯤ ꯀꯝꯃꯨꯅꯤꯀꯦꯁꯟ ꯂꯤꯡꯍꯟꯕ ꯑꯃꯗꯤ ꯃꯥꯔꯀꯦꯇꯤꯡ ꯇꯧꯕ, ꯀꯁꯇꯃꯔ ꯁꯦꯇꯤꯁꯐꯦꯛꯁꯟ ꯄꯤꯕꯁꯤꯗ ꯃꯃꯜ ꯋꯥꯡꯅ ꯄꯤꯅꯕ ꯍꯣꯠꯅꯁꯦ꯫ ꯃꯃꯜ ꯍꯟꯊ ꯍꯟꯊꯔꯒ ꯇꯧꯔꯒꯗꯤ ꯆꯤꯞ ꯍꯥꯏꯕꯗꯤ ꯑꯍꯣꯡꯕ ꯀꯩꯅꯣꯁꯤꯗ ꯁꯨꯝ ꯀꯨꯝꯈ꯭ꯔꯅꯦꯕ꯫ ꯁꯦꯟꯗꯣꯡ ꯂꯩꯕ ꯉꯝꯃꯣꯏ, ꯕꯤꯖꯤꯅꯦꯁ ꯆꯥꯎꯈꯠꯂꯣꯏꯕ꯫ ꯕꯤꯖꯤꯅꯦꯁ ꯆꯥꯎꯈꯠꯍꯟꯒꯦ ꯍꯥꯏ ꯇꯥꯔꯗꯤ ꯑꯩꯅ ꯇꯧꯔꯤꯕ ꯄ꯭ꯔꯗꯛ ꯑꯦꯟ ꯁꯔꯚꯤꯁꯁꯤꯒꯤ ꯃꯃꯜꯁꯤ ꯋꯥꯡꯈꯠꯍꯟꯕ, ꯀꯥꯍꯜꯂꯛꯄ ꯇꯥꯏ, ꯚꯦꯂꯨ ꯂꯩꯍꯜꯂꯛꯄ ꯇꯥꯏ, ꯑꯩꯕꯨ ꯄꯥꯝꯍꯜꯂꯛꯄ ꯇꯥꯏ, ꯀꯝꯄꯤꯇꯤꯁꯟꯗꯒꯤ ꯋꯥꯡꯃꯗ ꯂꯥꯛꯅꯕ ꯍꯣꯠꯅꯕ ꯇꯥꯏ꯫ ꯀꯝꯄꯤꯇꯤꯁꯟꯗ ꯋꯥꯡꯃꯗ ꯂꯥꯛꯅꯕ ꯑꯩ ꯄꯣꯏꯟ ꯑꯃꯈꯛꯇ ꯊꯝꯃꯝꯒꯦ ꯃꯐꯝꯁꯤꯗ, ꯌꯥꯝꯅ ꯍꯥꯏꯕꯗꯤ ꯅꯨꯡꯉꯥꯏꯕ ꯀꯩꯅꯣꯅꯤ꯫ ꯌꯦꯡꯉꯣ, ꯆꯍꯤ 15ꯗꯅꯦ ꯃꯦꯇ꯭ꯔꯤꯛ ꯄꯔꯤꯈꯥ ꯂꯣꯏ ꯊꯥꯏꯀꯣ? ꯊꯥꯏ꯫ ꯃꯤ ꯂꯤꯁꯤꯡ ꯂꯥꯈ ꯀꯌꯥ ꯊꯥꯅꯩꯀꯣ? ꯊꯥꯅꯩ꯫ ꯑꯗꯨ ꯑꯣꯏꯇꯥꯔꯗꯤ ꯃꯁꯤ ꯀꯝꯄꯤꯇꯤꯁꯟꯅꯦ꯫ ꯆꯍꯤ 15ꯗ ꯃꯦꯇ꯭ꯔꯤꯛ ꯊꯥꯕ ꯃꯤ ꯑꯩꯈꯣꯏꯁꯦ ꯂꯣꯏꯅ ꯆꯞ ꯃꯥꯟꯅꯈ꯭ꯔꯦꯕ, ꯂꯣꯏꯅ ꯀꯝꯄꯤꯇꯤꯇꯔꯅꯦ꯫ ꯀꯅꯥꯒꯨꯝꯕ ꯑꯃꯈꯛ ꯑꯅꯤꯈꯛꯅꯦ ꯆꯍꯤ 12ꯗ ꯃꯦꯇ꯭ꯔꯤꯛ ꯊꯥꯗꯣꯛꯑꯕ꯫ ꯃꯥꯅ ꯁ꯭ꯀꯨꯜꯗ ꯍꯥꯏꯔꯕ, "ꯑꯩ ꯆꯍꯤ 12ꯗ ꯉꯥꯏꯔꯤ, ꯑꯗꯨ ꯑꯣꯏꯔꯁꯨ ꯑꯩ ꯃꯦꯇ꯭ꯔꯤꯛ ꯊꯥꯗꯣꯛꯀꯦ, ꯌꯥ, ꯑꯗꯨꯅ ꯃꯥ ꯆꯦꯂꯦꯟꯖꯤꯡ ꯇꯧꯔꯕ꯫ ꯑꯣꯖꯥꯅ ꯍꯪꯉꯛꯄꯗ ꯉꯝꯒꯅꯤ ꯍꯥꯏꯅ꯫ ꯆꯍꯤ 13ꯗ ꯄ꯭ꯔꯣꯐꯦꯁꯔ ꯑꯣꯏꯕ ꯌꯥꯎꯔꯤꯗꯅ ꯑꯩꯈꯣꯏ꯫ ꯄꯥꯀꯤꯁꯇꯥꯟꯗꯒ ꯂꯩꯗꯅ ꯆꯍꯤ 13ꯗ ꯀꯩꯅꯣ ꯑꯣꯏꯕ, PhDꯒ ꯇꯧꯗꯅ꯫ ꯑꯣꯏꯊꯣꯛꯄ ꯌꯥꯏ ꯍꯥꯏꯕ꯫ ꯑꯗꯨ ꯆꯍꯤ 12ꯗ ꯀꯅꯥꯒꯨꯝꯕꯅ ꯃꯦꯇ꯭ꯔꯤꯛꯁꯤ ꯆꯠꯂꯣ ꯊꯥꯗꯣꯛ ꯇꯥꯔꯗꯤ ꯃꯥꯒꯤ ꯀꯣꯝꯄꯤꯇꯤꯁꯟ ꯂꯩꯔꯤꯕ꯭ꯔꯥ ꯍꯥꯏꯕ? ꯂꯩꯇ꯭ꯔꯦꯗꯅ꯫ ꯁꯨꯃꯥꯏꯅ ꯇꯧꯗꯅ ꯑꯩꯈꯣꯏꯅ ꯇꯧꯔꯤꯕ ꯕꯤꯖꯤꯅꯦꯁꯁꯤꯗꯁꯨ ꯃꯥꯅ ꯇꯧꯔꯤꯕ ꯑꯇꯣꯞꯄ ꯀꯅꯥꯒꯨꯝꯕ ꯑꯩꯒꯤ ꯀꯣꯝꯄꯤꯇꯤꯇꯔꯅ ꯇꯧꯔꯤꯕꯗꯨꯗꯒꯤ ꯑꯩ ꯈꯤꯇꯪ ꯍꯦꯟꯅ ꯐꯖꯅ ꯇꯧꯁꯦꯕ, ꯈꯤꯇꯪ ꯌꯥꯡꯅ ꯇꯧꯁꯦꯕ, ꯈꯤꯇꯪ ꯐꯥꯁ ꯑꯣꯏꯍꯟꯁꯦꯕ, ꯃꯇꯝ ꯆꯥꯅ ꯄꯤꯁꯦꯕ, ꯀ꯭ꯋꯥꯂꯤꯇꯤ ꯂꯩꯍꯟꯁꯦꯕ꯫ ꯑꯗꯨ ꯑꯣꯏꯇꯥꯔꯗꯤ ꯑꯩꯒꯤ ꯀꯣꯝꯄꯤꯇꯤꯁꯟ ꯂꯩꯔꯔꯣꯏ꯫ ꯑꯗꯨ ꯀꯣꯝꯄꯤꯇꯤꯁꯟꯗꯨꯗ ꯍꯦꯟꯒꯠꯅꯕ ꯍꯣꯠꯅꯁꯦꯕ, ꯏꯟꯁꯥꯜꯂꯥ꯫ ꯑꯗꯨ ꯁꯨꯃꯥꯏꯅ ꯇꯧ ꯇꯥꯔꯒꯗꯤ ꯑꯩꯈꯣꯏꯅ ꯕꯤꯖꯤꯅꯦꯁꯁꯤ ꯒ꯭ꯔꯣ ꯇꯧꯕ ꯃꯇꯝꯗ ꯌꯥꯝꯅ ꯂꯥꯏꯒꯅꯤ, ꯏꯟꯁꯥꯜꯂꯥ꯫ ꯑꯗꯨ ꯒ꯭ꯔꯣ ꯇꯧꯅꯅꯕꯒꯤꯗꯃꯛꯇ ꯑꯇꯣꯞ ꯑꯇꯣꯞꯄ ꯄꯣꯏꯟ ꯃꯌꯥꯝ ꯑꯃꯁꯨ ꯂꯩꯔꯤ꯫ ꯑꯗꯨꯅ ꯈ꯭ꯋꯥꯏꯗꯒꯤ ꯑꯍꯥꯟꯕꯗ ꯑꯩꯈꯣꯏꯅ ꯕꯤꯖꯤꯅꯦꯁ ꯒ꯭ꯔꯣ ꯇꯧꯁꯦ ꯍꯥꯏ ꯇꯥꯔꯒꯗꯤ ꯑꯍꯥꯟꯕꯗ ꯁꯦꯜꯁ ꯄꯨꯔꯛꯄ, ꯀꯁꯇꯃꯔ ꯄꯨꯔꯛꯄ, ꯁꯤ ꯌꯥꯝ ꯏꯝꯄꯣꯔꯇꯦꯟ ꯑꯣꯏ꯫ ꯁꯤ ꯄꯨꯔꯛꯅꯕꯒꯤꯗꯃꯛꯇ ꯉꯁꯥꯏꯒꯤ ꯑꯩꯒꯤ ꯄ꯭ꯔꯗꯛ, ꯁꯔꯚꯤꯁ ꯁꯤ ꯐꯖꯍꯟꯕ ꯑꯃꯗꯤ ꯃꯃꯜꯁꯤ ꯇꯥꯡꯅ ꯄꯨꯔꯛꯅꯉꯥꯏ ꯍꯣꯠꯅꯕ, ꯃꯔꯝꯗꯤ ꯕꯦꯅꯤꯐꯤꯠ ꯑꯣꯏꯍꯟꯕ, ꯁꯦꯟꯗꯣꯡ ꯂꯩꯍꯟꯕ ꯌꯥꯝ ꯗꯔꯀꯥꯔ ꯑꯣꯏ꯫ ꯁꯤ ꯄꯨꯔꯛꯅꯕ ꯍꯣꯠꯅꯕ, ꯑꯗꯨꯒ ꯀꯁꯇꯃꯔꯁꯤ ꯍꯟꯅ ꯍꯟꯅ ꯂꯥꯛꯅꯕꯒꯤꯗꯃꯛꯇ ꯑꯩꯒꯤ ꯃꯇꯝ, ꯑꯩꯒꯤ ꯀ꯭ꯋꯥꯂꯤꯇꯤ, ꯑꯩꯒꯤ ꯀꯝꯃꯨꯅꯤꯀꯦꯁꯟ, ꯑꯩꯒꯤ ꯂꯩꯗꯅ ꯁꯤꯒꯤ ꯃꯦꯅꯦꯖꯃꯦꯟ ꯁꯤꯁꯇꯦꯝ, ꯑꯩꯒꯤ ꯀꯩꯅꯣꯁꯤꯡꯁꯤ, ꯑꯈꯂꯥꯛ ꯂꯣꯏꯅ ꯁꯤ ꯐꯖꯍꯟꯕ, ꯑꯗꯨꯒ ꯏꯟꯁꯥꯜꯂꯥ ꯑꯗꯨ ꯑꯣꯏꯇꯥꯔꯗꯤ ꯑꯩꯈꯣꯏ ꯌꯥꯝꯅ ꯊꯨꯅ ꯃꯊꯪꯒꯤ ꯂꯦꯚꯦꯜꯗ ꯀꯥꯅꯕ ꯍꯣꯠꯅꯔꯛꯀꯅꯤ꯫ ꯑꯇꯣꯞ ꯑꯇꯣꯞꯄ ꯀꯌꯥ ꯑꯃꯁꯨ ꯂꯩꯔꯤ, ꯑꯗꯨ ꯃꯈꯥ ꯇꯥꯕ ꯑꯩꯈꯣꯏ ꯅꯩꯅꯁꯤ꯫ ꯉꯁꯤꯒꯤ ꯑꯣꯏꯅ ꯁ꯭ꯋꯥꯏꯗ ꯑꯩꯈꯣꯏ ꯇꯦꯟꯁꯤꯜꯂꯒꯦ, ꯏꯟꯁꯥꯜꯂꯥ꯫